ꯍꯜꯂꯣ ꯃꯌꯥꯝ, ꯉꯁꯤꯗꯤ ꯁꯤꯒꯤ ꯄꯥꯝꯕꯤꯁꯦ ꯑꯃꯨꯛ ꯒꯝꯂꯥ ꯁꯤꯜꯂꯒꯦ꯫ ꯁꯤ ꯆꯤꯀꯨ ꯄꯥꯝꯕꯤꯅꯦꯕ꯫ ꯁꯤꯁꯦ ꯑꯩꯅ ꯊꯥꯔꯛꯄ ꯊꯥ 9 ꯃꯈꯥꯏ ꯆꯞ ꯆꯥꯅ ꯐꯥꯔꯦ꯫ ꯍꯧꯖꯤꯛꯁꯤ ꯑꯥꯒꯁꯅꯦꯕ, ꯑꯥꯒꯁ ꯂꯥꯁ ꯋꯤꯛꯅꯦ꯫ ꯑꯗꯨꯝ ꯍꯧꯖꯤꯛ ꯑꯗꯨꯝ ꯁꯤꯟꯕꯤꯕ ꯀꯩꯁꯨ ꯀꯥꯏꯗꯦ꯫ ꯑꯗꯣ ꯁꯤ ꯍꯥꯟꯅ ꯊꯥꯔꯝꯃꯤꯁꯤ 10 ꯕꯥꯏ 10 ꯏꯟꯁꯀꯤ ꯒꯝꯂꯥꯅꯦ꯫ ꯍꯧꯖꯤꯛ ꯑꯅꯧꯕ ꯁꯤꯟꯗꯣꯛꯇꯣꯏꯁꯤꯅ 16 ꯕꯥꯏ 16 ꯏꯟꯁꯀꯤꯅꯦ꯫ ꯑꯗꯣ ꯁꯤꯗ ꯐꯖꯅ ꯍꯨꯠꯂꯤꯁꯦ ꯑꯩꯅ ꯍꯨꯠꯄ ꯉꯥꯛꯇꯅꯦꯕ꯫ ꯃꯣꯏ ꯑꯍꯥꯟꯕ ꯒꯝꯂꯥ ꯂꯥꯛꯄꯗ ꯁꯤ ꯈꯛꯇ ꯍꯨꯠꯂꯦꯕ, ꯑꯗꯨ ꯀꯣꯟꯅ ꯈꯔ ꯌꯥꯝ ꯍꯨꯠꯄꯤꯕꯅꯦꯕ, ꯍꯥꯏꯕꯗꯤ ꯏꯁꯤꯡ ꯐꯖꯅ ꯆꯠꯅꯕꯒꯤ꯫ ꯑꯗꯣ ꯁꯤ ꯍꯨꯠꯂꯤꯕꯁꯦ ꯗꯥꯏꯔꯦꯛ ꯂꯩꯕꯥꯛ ꯍꯥꯞꯆꯤꯜꯂꯒꯗꯤ ꯏꯁꯤꯡ ꯆꯥꯏꯕ ꯃꯇꯝꯗ ꯂꯩꯕꯥꯛ ꯑꯗꯨꯝ ꯆꯠꯀꯅꯦꯕ꯫ ꯑꯗꯨ ꯆꯠꯇꯕꯩ ꯁꯤꯒꯤ ꯆꯠꯇꯅꯕꯒꯤ ꯆꯦꯛꯁꯦ ꯍꯥꯟꯅ ꯍꯥꯞꯆꯗꯣꯏꯅꯦ ꯃꯈꯥ ꯊꯪꯕꯗ꯫ ꯁꯨꯃꯥꯏꯅ ꯍꯥꯞꯄꯤꯈ꯭ꯔꯕ ꯃꯇꯨꯡꯗꯗꯤ ꯂꯩꯕꯥꯛ ꯍꯥꯞꯆꯤꯟꯕ ꯌꯥꯔꯦ꯫ Potting mix. ꯍꯧꯖꯤꯛ ꯁꯤꯗꯩꯁꯦ ꯍꯥꯟꯅꯩꯁꯦ ꯂꯧꯊꯣꯛꯄꯤꯕ ꯃꯇꯝꯗ ꯑꯗꯨꯝ ꯐꯖꯅ ꯁꯨꯃꯥꯏꯅ ꯐꯨ, ꯑꯗꯨ ꯑꯗꯨꯝ ꯇꯤꯡꯊꯣꯛꯄ ꯌꯥꯕꯅꯦ꯫ ꯁꯤ ꯊꯥ 9 ꯐꯥꯔꯕꯅꯦ ꯃꯔꯥ ꯐꯖꯅ ꯆꯠꯂꯤꯁꯦ꯫ ꯏꯁꯥꯅ ꯊꯥꯈꯤꯕꯒꯤ ꯁꯤ ꯂꯧꯊꯣꯛꯍꯧꯒꯦ꯫ ꯁꯤꯒꯤꯁꯦ ꯃꯔꯥꯁꯦ ꯑꯅꯧꯕꯒ ꯑꯣꯏꯔꯝꯕꯒꯤ ꯀꯥ ꯍꯦꯟꯅ ꯂꯩꯕꯥꯛꯁꯦ ꯊꯨꯒꯥꯏꯔꯨꯕꯗ ꯃꯔꯥꯁꯦ ꯇꯠꯀꯦꯗꯧꯋꯦꯕ꯫ ꯑꯗꯣ ꯊꯨꯒꯥꯏꯗꯕꯤꯗ ꯑꯗꯨꯝ ꯁꯨꯃꯥꯏꯅ ꯍꯥꯞꯆꯤꯟꯈꯤꯕ ꯑꯗꯨꯝ ꯌꯥꯔꯅꯤ꯫ ꯁꯦꯟꯇꯔ ꯆꯥꯕ꯭ꯔꯥ ꯌꯦꯡꯉꯨ꯫ ꯁꯤ ꯃꯊꯪ ꯆꯍꯤꯗꯩꯗꯤ ꯁꯣꯏꯗ ꯄꯥꯜꯂꯗꯣꯏꯅꯦ꯫ ꯍꯟꯗꯛ ꯃꯄꯥꯟ ꯁꯥꯕꯅꯦ, ꯑꯗꯨꯑꯣꯏꯁꯨ ꯑꯩꯅ ꯄꯥꯜꯍꯟꯈꯤꯗꯕ꯫ ꯃꯄꯥꯟ ꯁꯥ ꯂꯩꯔꯒꯗꯤ ꯄꯥꯝꯕꯤ ꯃꯍꯩ ꯄꯥꯟꯕ ꯃꯇꯝꯗ ꯒ꯭ꯔꯣꯠ ꯐꯖꯅ ꯉꯝꯃꯣꯏꯗꯣꯏꯕ꯫ ꯑꯗꯨꯒꯤ ꯄꯥꯜꯍꯟꯗꯕ ꯑꯩꯅ꯫ ꯃꯊꯪꯗ ꯐꯖꯅ ꯄꯥꯝꯕꯤ ꯆꯥꯎꯔꯒ ꯑꯣꯏꯅ ꯄꯥꯜꯍꯟꯒꯦ ꯍꯥꯏꯕꯒꯤ ꯃꯄꯥꯟ ꯁꯥꯕꯗ ꯂꯧꯊꯣꯛꯈꯤꯕ꯫ ꯁꯤꯒꯤ ꯒꯝꯂꯥꯁꯤꯗ ꯌꯥꯝꯃꯕꯗ ꯆꯍꯤ 2ꯒꯤ ꯆꯥꯡ ꯊꯝꯗꯣꯏꯅꯦ꯫ ꯑꯗꯨꯒꯤ ꯃꯇꯨꯡꯗꯒꯤ ꯑꯗꯨꯒ ꯒꯝꯂꯥ ꯑꯃꯨꯛ ꯁꯥꯏꯖ ꯑꯆꯧꯕꯗ ꯑꯃꯨꯛ ꯁꯤꯜꯂꯛꯇꯣꯏꯅꯤ꯫ ꯁꯤꯒꯤ ꯃꯄꯥꯟꯁꯦ ꯍꯥꯏꯐꯦꯠ ꯍꯥꯏꯐꯦꯠ ꯅꯝꯁꯤꯟꯗ꯭ꯔꯒꯗꯤ ꯂꯩꯕꯥꯛꯁꯦ ꯐ꯭ꯔꯤꯗ ꯂꯩꯕꯅꯤ꯫ ꯑꯗꯣ ꯍꯥꯟꯅꯒꯤ ꯂꯩꯕꯥꯛ ꯂꯥꯛꯄꯗꯩꯗꯤ ꯍꯦꯟꯅ ꯊꯣꯡꯒꯠꯂꯣꯏꯗꯣꯏꯅꯤ꯫ ꯍꯧꯖꯤꯛ ꯂꯣꯏꯈ꯭ꯔ ꯃꯇꯨꯡꯗ ꯏꯁꯤꯡ ꯆꯥꯏꯕꯗꯣ, ꯏꯁꯤꯡ ꯁꯤꯗꯩꯁꯦ ꯑꯩꯅ ꯁꯦꯝꯖꯕ ꯑꯣꯔꯒꯥꯅꯤꯛ ꯂꯤꯀ꯭ꯋꯤꯠ ꯐꯔꯇꯤꯂꯥꯏꯖꯔꯗꯨꯅꯦꯕ, ꯁꯤ ꯑꯣꯏꯅ ꯆꯥꯏꯕꯤꯗꯣꯏꯅꯦꯕ꯫ ꯌꯥꯝ ꯆꯥꯏꯕꯗꯤ ꯅꯠꯇꯦ, ꯄꯦꯔꯦꯗ ꯈꯔ ꯈꯛꯇꯅꯦ ꯍꯥꯞꯇꯣꯏꯁꯦ꯫ ꯁꯤ ꯉꯁꯥꯏ ꯄꯣꯇꯤꯡ ꯃꯤꯛꯁꯇꯗꯤ ꯂꯩꯇꯕ꯭ꯔꯥ? ꯀꯝꯄꯣꯁ ꯍꯥꯞꯈꯤꯗꯕ꯭ꯔꯥꯕ? ꯀꯝꯄꯣꯁ ꯍꯥꯞꯄꯦ, ꯑꯗꯨ ꯑꯣꯏꯇꯥꯔꯒꯁꯨ ꯁꯤ ꯑꯗꯨꯝ, ꯁꯤ ꯂꯣꯏꯕꯒ ꯑꯗꯨꯝ ꯆꯥꯏꯕ ꯀꯩꯁꯨ ꯀꯥꯏꯗꯦ꯫ ꯑꯃ ꯀꯝꯄꯣꯁꯇꯨꯗꯤ ꯇꯞꯅ ꯇꯞꯅ ꯂꯥꯛꯇꯣꯏꯅꯤ, ꯁꯤꯗꯤ ꯒ꯭ꯔꯣꯠ, ꯁꯤꯗꯤ ꯁꯠ ꯐꯪꯗꯣꯏꯅꯤ꯫ ꯑꯣꯔꯒꯥꯅꯤꯛ ꯂꯤꯀ꯭ꯋꯤꯠ ꯐꯔꯇꯤꯂꯥꯏꯖꯔꯗꯤ ꯀꯩꯅꯣ, ꯁꯠ ꯐꯪꯗꯣꯏꯅꯦꯕ ꯀꯥꯟꯅꯕꯗꯣ ꯄꯥꯝꯕꯤꯗ꯫ ꯑꯗꯨꯝ ꯐꯖꯅ ꯆꯥꯏꯁꯤꯟꯗꯣꯏꯅꯦ꯫ ꯁꯤ ꯅꯨꯡꯁꯥꯗ ꯑꯗꯨꯝ ꯊꯝꯕꯤꯕ ꯀꯩꯁꯨ ꯀꯥꯏꯗꯦꯀꯣ, ꯍꯥꯏꯕꯗꯤ ꯁꯤ ꯐꯖꯅ ꯀꯩꯅꯣ ꯇꯧꯔꯒ, ꯍꯥꯏꯕꯗꯤ ꯂꯩꯕꯥꯛꯇꯣ ꯒꯝꯂꯥꯗꯒꯤ ꯆꯥꯎꯅ ꯁꯤꯜꯂꯛꯄꯅꯤꯅ, ꯅꯠꯇꯕꯤꯗ ꯃꯆꯥ ꯃꯁꯨ ꯁꯤꯟꯗꯣꯛꯄ ꯑꯣꯏꯔꯒꯗꯤ ꯅꯨꯡꯁꯥꯗ ꯀꯨꯏꯅ ꯊꯝꯗꯕꯤꯗ ꯎꯔꯨꯝꯗ ꯍꯥꯟꯅ ꯊꯝꯃ ꯇꯧꯒꯗꯕꯅꯦꯕ꯫ ꯑꯗꯨꯕꯨ ꯁꯤꯗꯤ ꯗꯥꯏꯔꯦꯛ ꯑꯗꯨꯝ ꯊꯝꯕꯤꯈꯤꯕ ꯀꯩꯁꯨ ꯀꯥꯏꯗ꯭ꯔꯦ꯫ ꯂꯣꯏꯔꯦ꯫ ꯁꯤꯗ ꯑꯗꯨꯝ ꯅꯣꯡꯖꯨ ꯊꯥ ꯑꯣꯏꯔꯁꯨ, ꯑꯦꯅꯤ ꯃꯇꯝꯗ, ꯄꯥꯜꯂꯤꯉꯩ ꯃꯇꯝ ꯑꯣꯏꯔꯁꯨ ꯑꯗꯨꯝ ꯁꯤꯟꯕꯤꯕ ꯌꯥꯏꯀꯣ, ꯍꯥꯏꯕꯗꯤ ꯃꯥꯒꯤ ꯃꯔꯥ ꯁꯣꯛꯍꯟꯕꯤꯗ ꯐꯖꯅ ꯑꯗꯨꯝ ꯍꯥꯞꯄꯤꯈꯤꯕꯗ ꯀꯩꯁꯨ ꯑꯀꯥꯏꯕ ꯂꯩꯇꯦ꯫ ꯁꯤꯒꯤ ꯀꯣꯝꯂꯥꯗ ꯇꯧꯈꯤꯕꯗꯣ, ꯍꯥꯏꯗꯤ ꯃꯔꯥ ꯀꯩꯅꯣ ꯇꯧꯍꯟꯗꯕꯤꯗ, ꯁꯣꯛꯍꯟꯗꯕꯤꯗ ꯁꯤꯟꯈꯤꯕꯗꯣ, ꯑꯗꯨꯒꯤ ꯃꯑꯣꯡꯗ꯫ ꯑꯗꯣ ꯁꯨꯃꯥꯏꯅ ꯃꯍꯩ ꯄꯥꯟꯗ ꯃꯇꯝꯗ ꯁꯤꯟꯕ ꯑꯣꯏꯔꯒꯗꯤ ꯑꯗꯨꯝ ꯃꯔꯥ ꯁꯣꯛꯑꯒꯁꯨ ꯑꯀꯥꯏꯕ ꯀꯩꯁꯨ ꯂꯩꯇꯦ꯫ ꯃꯌꯥꯝ ꯃꯇꯥꯡ ꯁ꯭ꯋꯥꯏꯗ ꯂꯣꯏꯁꯤꯟꯖꯔꯒꯦ꯫ ꯃꯊꯪ ꯄꯥꯟꯕ ꯃꯇꯝꯗ ꯑꯃꯨꯛ ꯐꯖꯅ ꯎꯠꯆꯔꯛꯀꯦ꯫